ꯇꯥꯕꯤꯔꯤꯕ ꯄꯨꯝꯅꯃꯛꯁꯨ ꯑꯩꯅ ꯀꯣꯛ ꯂꯣꯟꯖꯔꯤ꯫ ꯉꯁꯤ ꯍꯥꯏꯕꯁꯤ ꯌꯥꯝꯅ ꯍꯔꯥꯎꯕ ꯅꯨꯃꯤꯠꯅꯤ, ꯄꯥꯔꯇꯤꯀꯨꯂꯔꯂꯤ ꯑꯩꯒꯤꯗꯃꯛꯇ ꯑꯣꯔ ꯃꯅꯤꯄꯨꯔꯗ ꯂꯩꯕ ꯄ꯭ꯔꯖꯥ ꯃꯌꯥꯝꯒꯤꯗꯃꯛꯇ꯫ ꯋꯥꯛꯐ ꯕꯣꯔꯗꯀꯤ ꯃꯌꯥꯝ ꯊꯋꯥꯏ ꯌꯥꯝꯅ ꯋꯥꯅ ꯂꯩꯔꯤꯕ ꯃꯤꯑꯣꯏꯁꯤꯡ ꯑꯩꯈꯣꯏ ꯄꯨꯝꯅꯃꯛꯁꯨ ꯁꯨꯄ꯭ꯔꯤꯝ ꯀꯣꯔꯠꯇ ꯆꯠꯇꯅ ꯑꯩꯈꯣꯏꯅ ꯀꯦꯁ ꯐꯥꯏꯜ ꯇꯧꯔꯨꯕꯁꯨ ꯃꯁꯤ ꯌꯥꯝ ꯊꯥꯒꯠꯅꯤꯡꯉꯥꯏꯅꯤ, ꯃꯁꯤ ꯌꯥꯝ ꯍꯔꯥꯎꯅꯤꯡꯉꯥꯏꯅꯤ꯫ ꯃꯔꯝꯗꯤ ꯙꯔꯃ ꯑꯃꯒꯤ ꯑꯃꯒꯤꯗ ꯈꯨꯠ ꯊꯤꯡꯖꯤꯟꯕꯁꯤ ꯒꯣꯔꯃꯦꯟ ꯑꯣꯏꯔꯕꯁꯨ ꯃꯁꯤ ꯑꯩꯈꯣꯏ ꯅꯨꯡꯉꯥꯏꯇꯦ꯫ ꯃꯥꯏ ꯃꯥꯏ ꯐꯪꯐꯝ ꯊꯣꯛꯄ ꯔꯥꯏꯠꯁ ꯃꯗꯨ ꯄꯤꯐꯝ ꯊꯣꯛꯏ꯫ ꯑꯗꯨꯅ ꯄꯥꯜꯂꯤꯕ ꯁꯔꯀꯥꯔ ꯂꯩꯉꯥꯛꯅ ꯉꯝꯃꯤ ꯍꯥꯏꯕꯒꯤ ꯃꯇꯥꯒꯨꯝꯅ ꯇꯧꯗꯅ ꯈꯣꯠꯇꯅ, ꯅꯝꯊꯅ ꯊꯝꯕ ꯈꯣꯠꯄ ꯃꯁꯤꯗꯤ ꯇꯧꯕꯤꯗꯕ꯫ ꯑꯩ ꯍꯥꯟꯅꯁꯨ ꯃꯁꯤ ꯑꯩ ꯍꯥꯏꯖꯔꯝꯃꯤ꯫ ꯃꯁꯤ ꯑꯩꯅ ꯍꯥꯏꯔꯤꯕꯁꯦ ꯃꯁꯤ ꯀꯅꯥꯒꯨꯝꯕꯅ ꯍꯔꯥꯎꯔꯝꯕꯁꯨ ꯌꯥꯏ, ꯀꯅꯥꯒꯨꯝꯕꯅ ꯅꯨꯡꯉꯥꯏꯇꯕꯁꯨ ꯌꯥꯏ꯫ ꯑꯗꯨꯕꯨ ꯋꯥꯛꯐ ꯕꯣꯔꯗꯇ ꯊꯣꯛꯏꯕ ꯏꯟꯁꯤꯗꯦꯟ ꯄꯨꯝꯅꯃꯛꯁꯦ ꯃꯁꯤ ꯉꯁꯤ ꯉꯔꯥꯡꯒꯤ ꯅꯠꯇꯦ꯫ ꯆꯍꯤ ꯆꯥ ꯀꯌꯥꯗꯒꯤ ꯍꯧꯔꯛꯇꯅ ꯃꯥꯏ ꯃꯥꯏꯒꯤ ꯂꯝ, ꯃꯥꯏ ꯃꯥꯏ ꯀꯠꯊꯣꯛꯆꯕ, ꯃꯥ ꯃꯥꯅ ꯂꯩꯖꯔꯒ ꯑꯉꯝꯕ ꯁꯔꯨꯛꯇ ꯀꯠꯊꯣꯛꯄ ꯈꯣꯠꯇꯣꯛꯄ, ꯄꯨꯕ ꯈꯣꯠꯄ, ꯑꯋꯥ ꯑꯅꯥ ꯄꯨꯝꯅꯃꯛꯇ ꯃꯌꯥꯝꯅ ꯌꯦꯟꯊꯣꯛꯄꯤꯕ ꯈꯣꯠꯄ ꯇꯧꯕ ꯄꯨꯝꯅꯃꯛꯀꯤꯗꯃꯛꯇ ꯋꯥꯛꯐ ꯕꯣꯔꯗ ꯍꯥꯏꯕꯁꯦ ꯁꯦꯝꯈꯤꯕꯅꯤ ꯍꯥꯏꯕꯁꯦ ꯑꯩꯈꯣꯏ ꯈꯪꯉꯤ꯫ ꯑꯗꯨ ꯌꯥꯝ ꯍꯔꯥꯎꯖꯩ ꯉꯁꯤ ꯍꯥꯏꯕ ꯅꯨꯃꯤꯠꯁꯦ ꯃꯥꯂꯦꯝꯗ ꯂꯩꯔꯤꯕ ꯃꯨꯁꯂꯤꯝ ꯄꯨꯝꯅꯃꯛ, ꯄꯥꯔꯇꯤꯀꯨꯂꯔꯂꯤ ꯊꯣꯏꯗꯣꯛ ꯍꯦꯟꯗꯣꯛꯅ ꯃꯅꯤꯄꯨꯔꯗ ꯂꯩꯕ ꯏꯆꯤꯟ ꯏꯅꯥꯎ ꯑꯩꯈꯣꯏꯒꯤ ꯃꯩꯇꯩ ꯄꯥꯉꯜ ꯄꯨꯝꯅꯃꯛ, ꯑꯩꯅ ꯃꯩꯇꯩ ꯄꯥꯉꯜ ꯍꯥꯏꯕꯁꯦ, ꯄꯥꯉꯜ ꯍꯥꯏꯕꯁꯦ ꯃꯅꯤꯄꯨꯔꯗ ꯑꯩꯒꯤꯗꯃꯛꯇꯗꯤ ꯃꯩꯇꯩ ꯍꯥꯏꯕ ꯂꯩꯇꯦ, ꯄꯥꯉꯜ ꯍꯥꯏꯕꯁꯨ ꯃꯩꯇꯩ ꯍꯥꯏꯕꯁꯨ ꯑꯩꯈꯣꯏ ꯑꯃꯠꯇꯅꯤ꯫ ꯄꯥꯉꯜ ꯍꯥꯏꯕꯁꯦ ꯃꯩꯇꯩꯒꯤ ꯁꯔꯨꯛ ꯇꯪꯈꯥꯏ ꯑꯃ ꯌꯥꯎꯈ꯭ꯔꯕꯅꯤ꯫ ꯃꯔꯝꯗꯤ ꯃꯩꯇꯩ ꯄꯥꯉꯜꯁꯤꯡ ꯆꯍꯤ 700 800ꯗꯒꯤ ꯏꯟꯗꯤꯖꯤꯅꯁ ꯏꯟꯍꯦꯕꯤꯇꯦꯟꯠꯗꯒꯤ ꯍꯦꯟꯅꯕꯨ ꯀꯨꯏꯅ ꯂꯩꯔꯛꯄ ꯄꯥꯉꯜꯅꯤꯅ꯫ ꯑꯗꯨꯅ ꯑꯩꯅ ꯑꯌꯥꯝꯕ ꯃꯇꯝꯗ ꯇꯤꯚꯤꯗ ꯗꯤꯁꯀꯁꯟ ꯌꯥꯎꯕꯗ ꯑꯌꯥꯝꯕ ꯑꯩ ꯃꯩꯇꯩ ꯄꯥꯉꯜꯕꯨ ꯄꯥꯉꯜ ꯍꯥꯏꯕ ꯋꯥꯍꯩꯁꯦ ꯑꯩ ꯍꯥꯏꯍꯟꯅꯤꯡꯗꯦ꯫ ꯃꯩꯇꯩꯗꯅꯤ꯫ ꯅꯣꯏꯗꯤ you are out and out, you are Meitei. ꯑꯩꯈꯣꯏꯅꯁꯨ ꯂꯨꯅ ꯇꯧꯏ, ꯅꯣꯏꯅꯁꯨ ꯂꯨꯅ ꯇꯧꯏ ꯈꯣꯠꯂꯤ꯫ ꯑꯗꯨꯕꯨ ꯉꯔꯥꯡ ꯃꯊꯛ ꯄ꯭ꯔꯣꯁꯦꯁꯟ ꯆꯠꯄ ꯈꯣꯠꯄ, ꯂꯣꯏꯁꯤꯟꯕ ꯈꯣꯠꯆꯤꯟꯕ ꯌꯥꯝ ꯊꯥꯒꯠꯂꯤ ꯈꯣꯠꯀꯠꯂꯤ꯫ ꯑꯗꯨꯒ ꯈ꯭ꯋꯥꯏꯗꯒꯤ ꯍꯔꯥꯎꯕꯗꯤ ꯑꯩꯅꯁꯨ ꯍꯥꯏꯖꯔꯝꯃꯤ ꯃꯃꯥꯡꯉꯩꯗ, ꯃꯁꯤ ꯚꯥꯔꯠ ꯁꯔꯀꯥꯔꯅ ꯃꯣꯏꯅ ꯊꯋꯥ ꯁꯥꯔꯛꯇ꯭ꯔꯕ ꯇꯥꯟꯖꯥꯗ ꯑꯩꯈꯣꯏ ꯁꯨꯄ꯭ꯔꯤꯝ ꯀꯣꯔꯠꯇ ꯆꯠꯄꯅ ꯐꯒꯗ꯭ꯔꯥ? ꯑꯗꯨ ꯁꯨꯄ꯭ꯔꯤꯝ ꯀꯣꯔꯠ ꯊꯣꯡ ꯍꯥꯡꯗꯣꯛꯇꯨꯅ ꯂꯩꯕꯅꯤꯅ, ꯑꯗꯨ ꯉꯔꯥꯡ ꯅꯍꯥꯟ ꯃꯤꯇꯤꯡ ꯑꯃ ꯇꯧꯕꯗ ꯗꯤꯜꯂꯤꯗ ꯃꯌꯥꯝ ꯆꯠꯇꯅ, ꯑꯣꯜ ꯑꯣꯚꯔ ꯏꯟꯗꯤꯌꯥꯒꯤ ꯃꯌꯥꯝ ꯂꯥꯛꯇꯅ ꯁꯨꯄ꯭ꯔꯤꯝ ꯀꯣꯔꯠꯇ ꯀꯦꯁ ꯐꯥꯏꯜ ꯇꯧꯔꯦ ꯍꯥꯏꯌꯦ꯫ ꯍꯧꯖꯤꯛ ꯐꯥꯎꯕ ꯄꯥꯎꯒꯤ ꯃꯇꯨꯡ ꯏꯟꯅ ꯃꯣꯏꯒꯤ ꯀꯝꯄ꯭ꯂꯦꯅꯦꯟꯠ 12 ꯔꯣꯝꯗꯤ ꯂꯥꯛꯑ ꯃꯥꯜꯂꯦ, 20 ꯔꯣꯝ ꯁꯨꯕ ꯉꯥꯏꯕ ꯉꯥꯏꯔꯤꯕ꯫ ꯃꯔꯝꯗꯤ ꯃꯣꯏꯁꯦ ꯆꯤꯐ ꯖꯁꯇꯤꯁ ꯃꯁꯥꯅ ꯌꯥꯎꯅ ꯑꯩꯈꯣꯏ ꯌꯥꯝꯅ ꯍꯔꯥꯎ ꯇꯌꯥꯝꯅ ꯃꯁꯤ ꯀꯦꯁꯁꯦ ꯂꯧꯈꯠꯅꯕ ꯉꯥꯏꯔꯤꯕ꯫ ꯃꯔꯝꯗꯤ ꯍꯦꯛ ꯍꯧꯒꯠꯂꯨꯔ ꯃꯇꯨꯡꯗ ꯇꯪꯈꯥꯏ ꯆꯟꯈ꯭ꯔ ꯑꯃꯨꯛ ꯅꯤꯄꯥꯟ ꯑꯃꯨꯛ ꯄꯤꯁꯜꯂ, ꯑꯃꯨꯛ ꯄꯤꯁꯜꯂ, ꯑꯗꯨ ꯑꯃꯨꯛ ꯍꯟꯗꯣꯛ ꯍꯟꯖꯤꯟ ꯃꯇꯝꯁꯦ ꯈꯔ ꯀꯨꯏꯅ ꯆꯪꯒꯗ, ꯅꯣꯡ ꯅꯤꯅꯤ ꯑꯃꯨꯛ ꯌꯦꯡꯕ ꯇꯥꯏ꯫ ꯉꯁꯤ ꯅꯨꯃꯤꯠꯇꯁꯨ ꯍꯔꯥꯎꯖꯩ꯫ ꯃꯅꯤꯄꯨꯔ ꯂꯩꯕ ꯊꯧꯗꯣꯛ ꯈꯦꯠꯅꯕ ꯃꯩꯇꯩ ꯄꯥꯉꯜ ꯄꯨꯝꯅꯃꯛ, ꯑꯩꯗꯤ ꯃꯔꯨꯞ ꯄꯨꯝꯅꯃꯛ ꯂꯣꯏꯅ ꯔꯤꯍꯥꯎꯗꯤꯟꯅꯤ ꯈꯪꯗꯦ, ꯑꯗꯒꯤ ꯑꯩꯈꯣꯏꯒꯤ ꯑꯦꯗꯚꯣꯀꯦꯠ ꯔꯕꯤꯅꯤ ꯈꯪꯗꯦ, ꯖꯂꯥꯜꯅꯤ ꯈꯪꯗꯦ, ꯑꯗꯒꯤ ꯍꯦꯂꯤꯝ ꯆꯧꯙꯨꯔꯤ, ꯀꯁꯥꯔꯗꯒꯤ ꯆꯠꯈꯤꯕ, ꯕꯥꯁꯀꯟꯗꯤꯗꯒꯤ ꯆꯠꯈꯤꯕ DC ꯑꯣꯏꯅ ꯂꯩꯔꯝꯕ ꯍꯦꯂꯤꯝ ꯆꯧꯙꯨꯔꯤ, ꯉꯁꯤ ꯆꯍꯤ 56 ꯃꯃꯥꯡꯗ ꯁꯤ DCꯒ ꯑꯣꯏꯔꯝꯃꯤꯕ ꯍꯦꯂꯤꯝ ꯆꯧꯙꯨꯔꯤꯗ ꯑꯩꯗꯤ ꯑꯪꯀꯜꯁꯤꯡꯅꯤ, ꯌꯥꯝꯅ ꯂꯨꯅ ꯇꯧꯖꯕꯅꯤ꯫ ꯑꯩꯁꯨ ꯃꯄꯥꯟꯗ ꯀꯨꯏꯅ ꯂꯩꯖꯔꯒ ꯂꯥꯛꯆꯕꯅꯤ, ꯑꯗꯨ ꯃꯅꯤꯄꯨꯔ ꯃꯔꯝꯗꯗꯤ I am very much concerned. ꯑꯗꯨ ꯉꯁꯤ ꯍꯥꯏꯕ ꯅꯨꯃꯤꯠꯁꯦ ꯍꯔꯥꯎꯏ꯫ ꯃꯅꯤꯄꯨꯔꯗ ꯂꯩꯕ ꯃꯨꯁꯂꯤꯝ ꯀꯝꯃꯨꯅꯤꯇꯤ ꯄꯨꯝꯅꯃꯛꯁꯦ ꯑꯩꯅ ꯊꯥꯒꯠꯆꯔꯤ꯫ ꯃꯪꯒꯣꯜ ꯑꯣꯏꯕ ꯑꯣꯏꯁꯅꯨ, ꯑꯗꯨ ꯁꯨꯄ꯭ꯔꯤꯝ ꯀꯣꯔꯠꯇꯒꯤ ꯚꯥꯔꯗꯤꯛꯁꯦ ꯐꯖꯅ ꯃꯁꯦ ꯃꯄꯨꯡ ꯐꯥꯅ, ꯃꯔꯥ ꯇꯥꯅ ꯆꯦꯠꯅ ꯃꯁꯤꯒꯤ ꯗꯥꯏꯔꯦꯛꯁꯟ ꯑꯃꯇꯪ ꯄꯤꯕꯤꯔꯛꯄ ꯍꯥꯏꯕꯁꯦ ꯑꯩꯈꯣꯏ ꯃꯗꯨꯇꯗꯤ ꯉꯥꯏꯁꯤ꯫ ꯑꯋꯥꯔꯨ ꯄꯨꯝꯅꯃꯛ ꯄ꯭ꯔꯣꯁꯦꯁꯟꯗ ꯆꯠꯄ, ꯑꯋꯥꯔꯨ ꯃꯌꯥꯝ ꯄꯨꯝꯅꯃꯛ ꯆꯥꯐꯝ ꯊꯛꯐꯝ ꯈꯪꯗꯅ ꯂꯩꯕ ꯄꯨꯝꯅꯃꯛꯁꯨ ꯄꯣꯊꯥꯕꯤꯔꯣ, ꯇꯪꯗꯨ ꯂꯩꯇꯥꯅ ꯂꯩꯕꯤꯔꯣ꯫ ꯅꯍꯥꯟꯃꯨꯛꯁꯨ ꯑꯩ ꯍꯪꯒꯠꯆꯔꯝꯃꯤ, ꯑꯗꯨꯅ ꯑꯩꯅ ꯍꯪꯒꯠꯆꯔꯝꯕꯁꯦ ꯂꯧꯕꯤꯌꯨ꯫ ꯑꯗꯨ ꯑꯩꯒꯤ ꯇꯔꯞꯇꯗꯤ, once again I say, ꯃꯅꯤꯄꯨꯔꯗ ꯂꯩꯕ ꯁꯥꯒꯩ 34 ꯄꯨꯝꯅꯃꯛꯁꯦ ꯑꯩꯈꯣꯏ ꯃꯅꯤꯄꯨꯔꯤ ꯍꯥꯏꯅ ꯑꯩꯈꯣꯏ ꯂꯣꯏꯅ ꯈꯪꯖꯩ꯫ ꯂꯣꯏꯅ ꯑꯩꯈꯣꯏ ꯂꯣꯏꯅ ꯆꯞ ꯃꯥꯟꯅꯕꯅꯤ꯫ ꯃꯩꯇꯩ ꯄꯥꯉꯜ ꯍꯥꯏꯕ ꯇꯥꯔꯛꯄꯗ you are 600-700 ꯑꯩꯈꯣꯏ ꯌꯔꯁ ꯃꯃꯥꯡꯗ ꯂꯩꯔꯛꯄ ꯅꯈꯣꯏꯒ ꯑꯩꯈꯣꯏꯒꯤ ꯃꯔꯤ ꯑꯃꯠꯇꯅꯤ꯫ ꯑꯩꯈꯣꯏꯒꯤ ꯍꯛꯆꯥꯡꯁꯦ ꯇꯪꯈꯥꯏ ꯑꯃꯁꯦ ꯃꯩꯇꯩ ꯄꯥꯉꯜꯅꯤ꯫ ꯑꯗꯨꯅ ꯑꯩꯅ ꯃꯩꯇꯩ ꯍꯥꯏꯅ ꯂꯧꯏ, ꯄꯥꯉꯜ ꯍꯥꯏꯗꯨꯗꯤ ꯄꯥꯉꯜ ꯃꯥꯒꯤ ꯕ꯭ꯔꯦꯀꯦꯠꯇ ꯂꯩꯖꯕꯅꯤ꯫ ꯅꯈꯣꯏ ꯑꯩꯈꯣꯏ ꯂꯣꯟ ꯇꯤꯟꯅꯕꯅꯤ, ꯙꯔꯃ ꯃꯥ ꯃꯥꯅ ꯑꯄꯥꯝꯕ ꯂꯧꯕꯅꯤ꯫ ꯃꯨꯁꯂꯤꯝ ꯙꯔꯃꯁꯨ ꯑꯩ ꯌꯥꯏ, ꯑꯩꯁꯨ ꯈ꯭ꯔꯤꯁꯇꯥꯟ ꯙꯔꯃ ꯆꯠꯄ, ꯑꯩꯁꯨ ꯃꯗꯨꯒꯤ ꯃꯐꯝꯁꯨ ꯂꯩꯔꯝꯃꯤ꯫ ꯃꯨꯁꯂꯤꯝ ꯀꯌꯥ ꯑꯃꯁꯨ ꯑꯩ ꯇꯤꯟꯅꯔꯛꯏ꯫ ꯑꯁꯥꯝꯗꯁꯨ ꯐꯥꯔꯨꯛ ꯑꯍꯃꯦꯗ ꯀꯥꯏꯅ ꯂꯩꯔꯤ, ꯁꯥꯖꯤꯗꯥ ꯕꯦꯒꯣꯝ ꯀꯥꯏꯅ ꯂꯩꯔꯤ, ꯅꯨꯔꯨꯗꯤꯟ ꯀꯥꯏꯅ ꯂꯩ, ꯃꯗꯒꯤ ꯌꯥꯝꯅ ꯌꯥꯝꯈ꯭ꯔꯦ ꯑꯩꯁꯨ ꯃꯔꯨꯞ ꯃꯌꯥꯝ꯫ ꯑꯗꯨꯅ ꯑꯩꯈꯣꯏ ꯍꯔꯥꯎꯁꯤ ꯉꯁꯤ ꯍꯥꯏꯕ ꯅꯨꯃꯤꯠꯁꯦ꯫ ꯑꯗꯨꯒ ꯁꯨꯄ꯭ꯔꯤꯝ ꯀꯣꯔꯠꯇꯒꯤ ꯐꯖꯕ ꯃꯗꯨ ꯔꯥꯏ ꯑꯃꯇꯪ ꯑꯩꯈꯣꯏ ꯉꯥꯏꯁꯤ꯫ ꯑꯗꯨ ꯅꯨꯃꯤꯠꯇ ꯑꯃꯨꯛꯁꯨ ꯍꯟꯅ ꯍꯔꯥꯎ ꯇꯌꯥꯝꯅ ꯑꯩꯈꯣꯏ ꯃꯌꯥꯝ ꯆꯥꯃꯤꯟ ꯊꯛꯃꯤꯟꯅꯅ ꯑꯃꯨꯛꯇꯪꯗꯤ ꯄꯥꯔꯇꯤ ꯑꯃꯨꯛꯇꯪꯗꯤ ꯇꯧꯃꯤꯟꯅꯁꯤ꯫ ꯑꯩ ꯏꯁꯥꯃꯛ ꯌꯥꯝꯅ ꯃꯣꯔꯦꯜ ꯁꯄꯣꯔꯠ ꯑꯩ ꯇꯧꯖꯩ, ꯊꯋꯥꯏꯗꯒꯤ ꯊꯃꯣꯏꯗꯒꯤ ꯆꯪꯅ꯫ ꯑꯗꯨꯅ ꯉꯁꯤꯐꯥꯎ ꯆꯍꯤ 7-8ꯗ ꯑꯩꯅ ꯁꯨꯝ ꯏꯂꯤꯠ TVꯗ ꯑꯣꯔ ꯑꯩꯈꯣꯏ TV discussion ꯐꯝꯃꯛꯄꯗ ꯑꯩꯅ ꯁꯨꯝ ꯌꯦꯡꯉꯛꯄ ꯇꯥꯟꯖꯥꯗ ꯑꯩ ꯃꯇꯝ ꯄꯨꯝꯅꯃꯛꯇ ꯑꯩ ꯃꯩꯇꯩ ꯄꯥꯉꯜ ꯍꯥꯏꯕꯁꯦ, you are part and parcel of our body. Part and parcel of not community ꯅꯠꯇꯦ, you are a part and parcel of our body. ꯑꯩꯈꯣꯏ ꯍꯛꯆꯥꯡꯒꯤ ꯇꯪꯈꯥꯏ ꯑꯃꯅꯤ꯫ ꯑꯗꯨꯅ ꯑꯩꯈꯣꯏꯅ ꯏꯁꯣꯔꯗ ꯈꯨꯔꯨꯝꯁꯤ, ꯁꯨꯄ꯭ꯔꯤꯝ ꯀꯣꯔꯠꯇꯒꯤ ꯐꯖꯅ ꯃꯁꯤꯒꯤ ꯒꯚꯔꯟꯃꯦꯟꯠꯅ ꯈꯨꯠ ꯊꯤꯡꯖꯤꯟꯕ ꯌꯥꯗꯦ, ꯍꯥꯟꯅꯒꯤ ꯃꯑꯣꯡ ꯑꯗꯨꯃꯥꯏꯅ ꯔꯦꯁꯇꯣꯔ ꯇꯧ ꯍꯥꯏꯅ ꯑꯣꯔꯗꯔꯗꯨꯗ ꯉꯥꯏꯁꯤ꯫ ꯑꯗꯨꯅ ꯑꯃꯅ ꯑꯃ ꯑꯩꯈꯣꯏ ꯃꯁꯦꯟ ꯋꯥꯔꯧꯅꯕ ꯈꯣꯠꯅꯕ ꯀꯅꯥꯝꯇ ꯃꯁꯤ ꯇꯧꯅꯕ ꯌꯥꯗꯦ꯫ ꯑꯩꯅ ꯂꯥꯜꯂꯦ, ꯑꯩꯕꯨ ꯉꯥꯛꯄꯤꯌꯨ, ꯑꯗꯣꯝꯅ ꯂꯥꯜꯂꯦ, ꯑꯩꯈꯣꯏꯅ ꯉꯥꯛꯀꯅꯤ꯫ ꯑꯩꯈꯣꯏꯗꯤ ꯄ꯭ꯔꯖꯥꯒꯤꯗꯃꯛꯇ ꯆꯣꯡꯊꯣꯔꯛꯄꯅꯦ, ꯑꯆꯨꯝꯕ ꯁꯔꯨꯛ ꯈꯔ ꯍꯥꯏꯒꯦ꯫ ꯑꯩꯈꯣꯏꯅ ꯉꯥꯡꯕ ꯈꯣꯠꯄꯗ ꯈꯖꯤꯛ ꯈꯔ ꯐꯨꯜ ꯁ꯭ꯇꯣꯞ, ꯀꯣꯃꯥ ꯑꯃ ꯀꯣꯃꯝꯕ ꯌꯥꯏ, ꯂꯧꯔꯝꯕ ꯌꯥꯏ, ꯑꯗꯨ ꯂꯥꯟꯅ ꯂꯧꯕꯤꯒꯅꯨ꯫ We love you and we respect you. Long live Waqf Board ꯍꯥꯏꯕ ꯃꯁꯤ ꯑꯩ ꯊꯝꯖꯒꯦ ꯃꯁꯤꯃꯇꯗꯤ꯫ ꯊꯥꯒꯠꯆꯔꯤ ꯄꯥꯕꯨꯡ꯫ ꯄꯥꯕꯨꯡꯅ ꯃꯃꯜ ꯌꯥꯝꯂꯕ ꯋꯥꯐꯝ ꯊꯝꯕꯤꯔꯦ꯫ ꯃꯊꯪꯗ ꯂꯥꯛꯆꯒꯦ꯫